ꯐ꯭ꯔꯦꯟꯁ, ꯑꯔꯅꯤꯡ ꯇꯧꯒꯦ ꯍꯥꯏ ꯇꯥꯔꯒꯗꯤ ꯂꯔꯅꯤꯡꯒꯤ ꯃꯊꯧ ꯇꯥꯏ꯫ ꯂꯔꯅꯤꯡ ꯌꯥꯎꯗꯅ ꯑꯩꯈꯣꯏ ꯑꯔꯅꯤꯡ ꯇꯧꯕ ꯌꯥꯗꯦ꯫ ꯍꯥꯏ ꯐ꯭ꯔꯦꯟꯁ, ꯈ꯭ꯋꯥꯏ ꯃꯌꯥꯝꯕꯨ ꯃꯅꯤꯄꯨꯔꯤ ꯒ꯭ꯌꯥꯟꯗ welcome ꯇꯧꯖꯔꯤ꯫ ꯐ꯭ꯔꯦꯟꯁ, ꯚꯤꯗꯤꯑꯣꯒꯤ ꯑꯍꯧꯕꯗ ꯏꯆꯤꯟ ꯏꯅꯥꯎ ꯈ꯭ꯋꯥꯏ ꯃꯌꯥꯝꯗ ꯒꯨꯗ ꯅ꯭ꯌꯨꯁ ꯑꯃ ꯁꯦꯌꯔ ꯇꯧꯒꯦ꯫ ꯖꯅꯋꯥꯔꯤ ꯊꯥꯒꯤ ꯂꯣꯌꯦꯜꯇꯤ ꯕꯣꯅꯁ ꯂꯥꯛꯑꯕꯅꯤ꯫ ꯌꯥꯔꯒꯗꯤ ꯃꯌꯥꯝ ꯃꯇꯝ ꯀꯥꯏꯊꯣꯛꯄꯤꯗꯨꯅ ꯅꯁꯥ ꯅꯁꯥꯒꯤ ꯑꯦꯀꯥꯎꯟꯇ ꯂꯣꯒꯏꯟ ꯇꯧꯗꯨꯅ ꯋꯥꯂꯦꯠ ꯆꯦꯛ ꯇꯧꯕꯤꯌꯨ꯫ ꯐ꯭ꯔꯦꯟꯁ, ꯑꯦꯃꯥꯎꯟ ꯄꯤꯛꯑꯕꯁꯨ ꯆꯥꯎꯔꯕꯁꯨ ꯀꯝꯄꯅꯤꯒꯤ ꯃꯥꯏꯀꯩꯗꯒꯤ ꯊꯥ ꯈꯨꯗꯤꯡꯒꯤ ꯂꯣꯌꯦꯜꯇꯤ ꯑꯣꯏꯅ ꯑꯩꯈꯣꯏꯅ ꯍꯣꯜ ꯇꯧꯖꯕ ꯌꯨꯅꯤꯠꯀꯤ ꯃꯇꯨꯡ ꯏꯟꯅ ꯕꯣꯅꯁ ꯈꯔ ꯈꯔ ꯄꯤ꯫ ꯑꯦꯃꯥꯎꯟ ꯑꯁꯤ ꯂꯤꯛꯏ ꯍꯥꯏꯗꯨꯅ ꯃꯌꯥꯝ ꯄꯥꯈꯠꯄ ꯇꯧꯕꯤꯒꯅꯨ꯫ ꯑꯩꯈꯣꯏꯒꯤꯁꯨ ꯅꯨꯡꯉꯥꯏꯕ ꯃꯇꯝ ꯍꯥꯏꯕꯗꯨ ꯂꯥꯛꯀꯗꯕ ꯀꯨꯏꯗ꯭ꯔꯕꯅꯤ꯫ ꯐ꯭ꯔꯦꯟꯁ, ꯄꯨꯟꯁꯤꯗ ꯄꯩꯁꯥ ꯇꯥꯜꯂꯒꯇ ꯌꯥꯗꯦ꯫ ꯏꯟꯚꯦꯁꯠꯃꯦꯟ ꯌꯥꯎꯗ꯭ꯔꯒꯗꯤ ꯑꯩꯈꯣꯏ ꯆꯥꯎꯈꯠꯄ ꯉꯝꯗꯦ꯫ ꯑꯗꯨꯒ ꯅꯣꯂꯦꯖ ꯌꯥꯎꯗꯅ ꯏꯟꯚꯦꯁꯠꯃꯦꯟꯁꯨ ꯇꯧꯕ ꯌꯥꯗꯦ꯫ ꯑꯗꯨꯒ ꯑꯩꯈꯣꯏꯒꯤ ꯏꯟꯚꯦꯁꯠꯃꯦꯟ ꯑꯃꯗꯤ ꯏꯟꯚꯦꯁꯠꯃꯦꯟꯇꯒꯤ ꯀꯔꯝ ꯍꯥꯏꯅ ꯑꯩꯈꯣꯏ ꯒ꯭ꯔꯣꯊ ꯇꯧꯅꯤ ꯍꯥꯏꯕ ꯑꯁꯤꯒꯤ ꯃꯔꯝꯗ ꯁ꯭ꯀꯨꯜ ꯅꯠꯇ꯭ꯔꯒ ꯀꯣꯂꯦꯖꯇ ꯇꯥꯛꯄꯤꯔꯛꯄ ꯅꯠꯇꯦ꯫ ꯑꯩꯈꯣꯏ ꯏꯟꯚꯦꯁꯠꯃꯦꯟꯒꯤ ꯃꯔꯝꯗ ꯅꯣꯂꯦꯖ ꯇꯥꯟꯖꯒꯦ ꯍꯥꯏ ꯇꯥꯔꯒꯗꯤ ꯁ꯭ꯇꯗꯤꯒꯤ ꯃꯊꯧ ꯇꯥꯏ꯫ ꯑꯗꯨꯒ ꯁ꯭ꯇꯗꯤ ꯇꯧꯕꯒꯤꯁꯨ ꯄꯩꯁꯥ ꯌꯥꯝꯅ ꯃꯊꯧ ꯇꯥꯏ꯫ ꯉꯁꯤ ꯏꯆꯤꯟ ꯏꯅꯥꯎ ꯀꯌꯥ ꯑꯃ CRUꯗ ꯏꯟꯚꯦꯁꯠꯃꯦꯟ ꯇꯧꯅꯈ꯭ꯔꯕꯅꯤ꯫ ꯑꯗꯨꯃꯛꯄꯨ ꯑꯌꯥꯝꯕ ꯏꯆꯤꯟ ꯏꯅꯥꯎꯁꯤꯡꯅ ꯉꯥꯏꯗꯨꯅ ꯂꯩꯔꯕꯁꯤ ꯗꯤꯕꯤꯗꯦꯟ ꯂꯥꯛꯄ ꯑꯁꯤꯇꯅꯤ꯫ ꯑꯇꯩ ꯀꯔꯤ ꯀꯔꯝꯕ ꯀꯥꯟꯅꯕ ꯐꯪꯉꯤ ꯍꯥꯏꯕ ꯀꯅꯥꯁꯨ ꯊꯤꯖꯤꯟꯅꯗꯦ꯫ ꯐ꯭ꯔꯦꯟꯁ, ꯑꯩꯗꯤ ꯃꯃꯥꯡꯗꯁꯨ ꯍꯥꯏꯈ꯭ꯔꯕꯅꯤ, ꯑꯩꯈꯣꯏꯅ ꯉꯁꯤ EIP package ꯍꯥꯏꯔꯤꯕꯁꯤ ꯏꯖꯨꯀꯦꯁꯟꯒꯤ ꯄꯦꯀꯦꯖꯅꯤ꯫ ꯑꯩꯈꯣꯏꯅ CRUꯗ ꯏꯟꯚꯦꯁꯠꯃꯦꯟ ꯇꯧꯕꯒ ꯂꯣꯏꯅꯅ ꯏꯖꯨꯀꯦꯁꯟꯒꯤꯁꯨ ꯄꯦꯀꯦꯖ ꯑꯃ ꯐꯪꯉꯤ꯫ ꯑꯩꯈꯣꯏꯅ EIP package ꯑꯃ ꯕꯥꯏ ꯇꯧꯕꯗ ꯕꯦꯅꯤꯐꯤꯠ ꯀꯌꯥ ꯐꯪꯉꯤ ꯍꯥꯏꯕꯁꯤ ꯑꯌꯥꯝꯕ ꯏꯆꯤꯟ ꯏꯅꯥꯎꯁꯤꯡꯅ ꯈꯪꯅꯗꯦ꯫ ꯉꯁꯤ ꯏꯆꯤꯟ ꯏꯅꯥꯎꯁꯤꯡꯅ ꯄꯦꯀꯦꯖ ꯑꯃ ꯕꯥꯏ ꯇꯧꯔꯒ CRUꯗ ꯔꯦꯖꯤꯁꯇ꯭ꯔꯦꯁꯟ ꯇꯧꯔꯤꯕꯁꯤ ꯀꯔꯤ ꯀꯔꯝꯕ ꯕꯦꯅꯤꯐꯤꯠ ꯐꯪꯉꯤ ꯍꯥꯏꯕ ꯑꯩ ꯁꯝꯂꯞꯄ ꯇꯥꯛꯀꯦ꯫ ꯐ꯭ꯔꯦꯟꯁ, ꯆꯥꯎꯔꯕꯁꯨ ꯄꯤꯛꯑꯕꯁꯨ ꯉꯁꯤ ꯑꯩꯈꯣꯏꯅ ꯂꯩꯔꯤꯕ ꯄꯦꯀꯦꯖ ꯑꯁꯤ ꯏꯖꯨꯀꯦꯁꯟꯒꯤ ꯄꯦꯀꯦꯖꯅꯤ꯫ ꯄꯦꯀꯦꯖꯀꯤ ꯃꯇꯨꯡ ꯏꯟꯅ ꯏꯟꯚꯦꯁꯠꯃꯦꯟ ꯑꯃꯗꯤ ꯀꯔꯝ ꯍꯥꯏꯅ ꯒ꯭ꯔꯣꯊ ꯇꯧꯅꯤ ꯑꯁꯤꯒꯤ ꯃꯔꯝꯗ ꯂꯦꯁꯟ ꯀꯌꯥ ꯑꯃ ꯐꯪꯉꯤ꯫ ꯑꯩꯈꯣꯏ ꯑꯣꯟꯂꯥꯏꯟ ꯀꯣꯔꯁ ꯑꯁꯤ ꯀꯝꯄ꯭ꯂꯤꯠ ꯇꯧꯖꯕ ꯌꯥꯏ꯫ ꯑꯗꯨꯒ ꯑꯣꯟꯂꯥꯏꯟ ꯅꯠꯇ꯭ꯔꯒ ꯑꯣꯐꯂꯥꯏꯟꯗ ꯄꯥꯔꯒꯇꯁꯨ ꯒ꯭ꯌꯥꯟ ꯇꯥꯕ ꯅꯠꯇꯦ꯫ ꯋꯦꯕꯤꯅꯔ ꯀꯌꯥ ꯑꯃꯁꯨ ꯅꯣꯡꯃꯒꯤ ꯂꯦꯞꯇꯅ ꯂꯥꯛꯏ꯫ ꯑꯩꯈꯣꯏ ꯋꯦꯕꯤꯅꯔ ꯑꯦꯇꯦꯟ ꯇꯧꯕꯒꯤꯗꯃꯛꯇ ꯀꯗꯥꯏꯗꯁꯨ ꯆꯠꯄꯒꯤ ꯃꯊꯧ ꯇꯥꯗꯦ꯫ ꯑꯩꯈꯣꯏꯒꯤ ꯃꯣꯕꯥꯏꯜꯗ ꯋꯦꯕꯤꯅꯔ ꯈꯨꯗꯤꯡꯃꯛ ꯑꯩꯈꯣꯏ ꯑꯦꯇꯦꯟ ꯇꯧꯕ ꯌꯥꯏ꯫ ꯑꯗꯨꯒ ꯋꯦꯕꯤꯅꯔꯗꯒꯤ ꯏꯁꯥꯒꯤ ꯅꯣꯂꯦꯖ ꯒꯦꯟ ꯇꯧꯖꯕ ꯌꯥꯏ꯫ ꯑꯩꯈꯣꯏꯅ ꯄꯦꯀꯦꯖ ꯂꯧꯔꯤꯕꯁꯤ ꯀꯝꯄꯅꯤ ꯑꯁꯤꯒꯤ ꯀꯣ-ꯑꯣꯅꯔꯁꯤꯞ ꯐꯪꯉꯤ꯫ ꯑꯗꯨꯒ ꯀꯝꯄꯅꯤꯒꯤ ꯀꯣ-ꯑꯣꯅꯔꯁꯤꯞ ꯑꯃ ꯑꯣꯏꯅ ꯑꯩꯈꯣꯏ ꯂꯥꯏꯐ ꯇꯥꯏꯝ ꯗꯤꯕꯤꯗꯦꯟꯒꯤ ꯕꯦꯅꯤꯐꯤꯠꯁꯨ ꯐꯪꯒꯅꯤ꯫ ꯑꯩꯈꯣꯏꯅ CRUꯗ ꯏꯟꯚꯦꯁꯠꯃꯦꯟ ꯇꯧꯔꯤꯕꯁꯤ ꯑꯩꯈꯣꯏꯒꯤ ꯄꯩꯁꯥ ꯑꯁꯤ ꯗꯥꯏꯔꯦꯛ ꯀꯝꯄꯅꯤꯗ ꯆꯠꯈꯤꯕ ꯅꯠꯇꯦ, ꯇꯣꯉꯥꯟ ꯇꯣꯉꯥꯟꯕ ꯁꯦꯛꯇꯔ ꯀꯌꯥꯗ ꯏꯟꯚꯦꯁꯠꯃꯦꯟ ꯇꯧꯔꯤꯕꯅꯤ꯫ ꯑꯗꯨꯗꯒꯤ ꯐꯪꯂꯛꯄ ꯕꯦꯅꯤꯐꯤꯠ ꯑꯗꯨꯅ ꯁꯔꯨꯛ ꯈꯔꯅ ꯀꯝꯄꯅꯤꯒꯤ ꯊꯕꯛ ꯊꯧꯔꯝ ꯄꯥꯡꯊꯣꯛꯏꯕꯅꯤ, ꯑꯗꯨꯒ ꯁꯔꯨꯛ ꯈꯔꯅ ꯑꯩꯈꯣꯏꯗ ꯗꯤꯕꯤꯗꯦꯟ ꯑꯣꯏꯅ ꯄꯤꯗꯣꯏꯅꯤ꯫ ꯑꯁꯤꯅꯤ ꯑꯩꯈꯣꯏꯒꯤ ꯕꯦꯅꯤꯐꯤꯠ ꯍꯥꯏꯔꯤꯕꯁꯤ꯫ ꯃꯔꯝ ꯑꯗꯨꯅ ꯑꯩꯈꯣꯏ ꯋꯦꯕꯤꯅꯥꯔ ꯑꯃꯗꯤ ꯑꯣꯟꯂꯥꯏꯟ ꯀꯣꯔꯁ ꯀꯌꯥ ꯑꯃ ꯑꯦꯇꯦꯟ ꯇꯧꯗꯨꯅ ꯏꯁꯥꯒꯤ ꯅꯣꯂꯦꯖ ꯇꯥꯟꯖꯒꯗꯕꯅꯤ꯫ ꯐ꯭ꯔꯦꯟꯁ, ꯉꯁꯤ ꯀꯝꯄꯅꯤꯅ ꯄꯤꯔꯤꯕ ꯕꯦꯅꯤꯐꯤꯠ ꯑꯁꯤ ꯑꯩꯈꯣꯏꯅ ꯂꯧꯁꯤꯟꯕ ꯍꯩꯇ꯭ꯔꯒꯗꯤ ꯑꯩꯈꯣꯏꯒꯤ ꯑꯃꯥꯡꯕꯅꯤ꯫ ꯕꯦꯅꯤꯐꯤꯠ ꯑꯁꯤꯒꯤ ꯃꯔꯝꯗ ꯀꯅꯥꯗꯁꯨ ꯇꯥꯛꯄꯤꯗꯦ꯫ ꯑꯩꯈꯣꯏ ꯏꯁꯥꯅ ꯑꯦꯛꯇꯤꯚ ꯑꯣꯏꯅ ꯆꯠꯇ꯭ꯔꯒꯗꯤ ꯕꯦꯅꯤꯐꯤꯠ ꯑꯁꯤ ꯂꯧꯕ ꯉꯝꯃꯣꯏ꯫ ꯏꯆꯤꯟ ꯏꯅꯥꯎꯁꯤꯡꯅ ꯅꯁꯥꯒꯤ ꯅꯣꯂꯦꯖ ꯒꯦꯟ ꯇꯧꯖꯒꯦ ꯍꯥꯏ ꯇꯥꯔꯒꯗꯤ ꯍꯌꯦꯡ ꯐꯦꯕ꯭ꯔꯨꯋꯥꯔꯤꯒꯤ ꯇꯥꯔꯤꯛ 9 ꯁꯟꯗꯦ ꯅꯨꯃꯤꯠꯀꯤ ꯁꯟꯙꯥ ꯃꯇꯨꯡ ꯄꯨꯡ 8ꯗ ꯇ꯭ꯔꯦꯅꯤꯡ ꯋꯦꯕꯤꯅꯥꯔ ꯂꯥꯛꯀꯅꯤ꯫ ꯋꯦꯕꯤꯅꯥꯔ ꯑꯁꯤ ꯍꯤꯟꯗꯤꯗꯅꯤ, ꯑꯗꯨꯃꯛꯄꯨ ꯏꯆꯤꯟ ꯏꯅꯥꯎꯁꯤꯡꯅ ꯏꯟꯇꯔꯦꯁ ꯂꯩꯔꯒꯗꯤ ꯋꯦꯕꯤꯅꯥꯔ ꯂꯤꯡꯛ ꯑꯁꯤꯒꯤ ꯑꯣꯞꯁꯟ ꯑꯁꯤꯗ ꯀ꯭ꯂꯤꯛ ꯇꯧꯔꯒ ꯔꯦꯖꯤꯁꯇ꯭ꯔꯦꯁꯟꯒꯤ ꯐꯣꯔꯝ ꯑꯁꯤ ꯂꯥꯛꯀꯅꯤ꯫ ꯐꯣꯔꯝ ꯑꯁꯤꯗ ꯐꯥꯔꯁ ꯅꯦꯝ, ꯂꯥꯁ ꯅꯦꯝ ꯑꯃꯗꯤ ꯏꯁꯥꯒꯤ ꯏꯃꯦꯜ ID ꯍꯥꯞꯄꯒ ꯔꯦꯖꯤꯁꯇꯔ ꯇꯧ꯫ ꯔꯦꯖꯤꯁꯇ꯭ꯔꯦꯁꯟ ꯑꯦꯄ꯭ꯔꯨꯞ ꯑꯣꯏꯕꯒꯤ ꯀꯟꯐꯔꯃꯦꯁꯟ ꯂꯥꯛꯀꯅꯤ꯫ ꯔꯦꯖꯤꯁꯇ꯭ꯔꯦꯁꯟ ꯑꯦꯄ꯭ꯔꯨꯞꯀꯤ ꯄꯦꯖ ꯑꯁꯤꯗ ꯇꯥꯏꯃꯤꯡ, ꯋꯦꯕꯤꯅꯥꯔ ID ꯑꯃꯗꯤ ꯋꯦꯕꯤꯅꯥꯔꯒꯤ ꯂꯤꯡꯛ ꯐꯪꯒꯅꯤ꯫ ꯅꯈꯣꯏꯅ ꯂꯤꯡꯛ ꯑꯁꯤꯗ ꯀ꯭ꯂꯤꯛ ꯇꯧꯕꯒ ꯒꯨꯒꯜ ꯄ꯭ꯂꯦ ꯁ꯭ꯇꯣꯔꯗꯒꯤ ꯖꯨꯝ ꯑꯦꯄ꯭ꯂꯤꯀꯦꯁꯟ ꯑꯃ ꯗꯥꯎꯟꯂꯣꯗ ꯑꯣꯏꯅꯤ꯫ ꯑꯦꯄ꯭ꯂꯤꯀꯦꯁꯟ ꯑꯗꯨ ꯅꯈꯣꯏ ꯍꯥꯡꯉꯕꯒꯤ ꯃꯇꯨꯡꯗ ꯅꯁꯥ ꯅꯁꯥꯒꯤ ꯋꯦꯕꯤꯅꯥꯔ ID ꯍꯥꯞꯄꯒ ꯅꯈꯣꯏ ꯋꯦꯕꯤꯅꯥꯔ ꯑꯁꯤ ꯑꯦꯇꯦꯟ ꯇꯧꯕ ꯌꯥꯏ꯫ ꯐ꯭ꯔꯦꯟꯁ, ꯋꯦꯕꯤꯅꯥꯔ ꯑꯁꯤꯗꯒꯤ ꯅꯈꯣꯏ ꯀꯥꯟꯅꯕ ꯀꯌꯥ ꯑꯃ ꯐꯪꯒꯅꯤ꯫ ꯅꯈꯣꯏꯁꯨ ꯋꯦꯕꯤꯅꯥꯔ ꯑꯁꯤ ꯃꯤꯁ ꯇꯧꯅꯨ꯫ ꯑꯗꯨꯒ EIP MLCI marathon 2ꯗ ꯄꯥꯔꯇꯤꯁꯤꯄꯦꯠ ꯇꯧꯒꯦ ꯍꯥꯏ ꯇꯥꯔꯒꯗꯤ 1600 ꯌꯨꯅꯤꯠꯇ ꯄꯦꯀꯦꯖ ꯑꯁꯤ ꯐꯪꯒꯅꯤ꯫ ꯑꯍꯥꯟꯕ 800 ꯌꯨꯅꯤꯠ ꯄꯥꯔꯠ ꯑꯅꯤꯗ ꯄꯦꯗ ꯇꯧꯒꯗꯕꯅꯤ, ꯑꯗꯨꯒ 100 ꯌꯨꯅꯤꯠ ꯇꯧꯅ ꯑꯩꯈꯣꯏ ꯊꯥ ꯊꯥꯒꯤ ꯏꯟꯁꯇꯣꯜꯃꯦꯟꯇ ꯄꯦꯗ ꯇꯧꯖꯗꯨꯅ ꯕꯦꯅꯤꯐꯤꯠ ꯑꯁꯤ ꯂꯧꯖꯕ ꯌꯥꯏ꯫ ꯑꯗꯨꯒ 260 ꯗꯦꯖꯀꯤ ꯋꯦꯕꯤꯅꯥꯔ ꯇ꯭ꯔꯦꯅꯤꯡ ꯑꯁꯤ ꯑꯦꯇꯦꯟ ꯇꯧꯖꯕ ꯌꯥꯏ꯫ ꯂꯣꯏꯅꯅ ꯑꯩꯈꯣꯏꯅ 50% ꯇꯥꯛꯁ ꯀꯝꯄ꯭ꯂꯤꯠ ꯇꯧꯔꯒꯗꯤ ꯃꯣꯁꯀꯣ ꯏꯚꯦꯟꯇꯤ 2020ꯒꯤ VIP ꯇꯤꯀꯦꯠꯁꯨ ꯐꯪꯒꯅꯤ꯫ ꯏꯟꯇꯔꯦꯁ ꯂꯩꯕ ꯏꯆꯤꯟ ꯏꯅꯥꯎꯁꯤꯡ ꯃꯅꯤꯄꯨꯔꯤ ꯒ꯭ꯌꯥꯟ ꯐꯦꯁꯕꯨꯛ ꯄꯦꯖꯇ ꯀꯣꯟꯇꯦꯛ ꯇꯧꯕꯤꯔꯛꯎ, ꯀꯝꯄ꯭ꯂꯤꯠ ꯏꯟꯐꯣꯔꯃꯦꯁꯟ ꯐꯪꯒꯅꯤ꯫ ꯑꯗꯨꯒ ꯑꯔꯣꯏꯕꯗ ꯏꯆꯤꯟ ꯏꯅꯥꯎꯁꯤꯡꯅ CRU promotion ꯑꯣꯐꯔꯒꯤ 150 unit CRU bonus ꯑꯁꯤ ꯂꯧꯍꯧꯒꯦ ꯍꯥꯏꯔꯒꯗꯤ ꯗꯤꯁꯀ꯭ꯔꯤꯞꯁꯟꯗ ꯂꯤꯡꯛ ꯌꯥꯎꯕꯅꯤ꯫ ꯐ꯭ꯔꯦꯟꯁ, ꯃꯇꯝ ꯂꯩꯔꯛꯇ꯭ꯔꯕꯅꯤ, ꯉꯁꯤꯃꯛ ꯔꯦꯖꯤꯁꯇ꯭ꯔꯦꯁꯟ ꯇꯧꯍꯧ꯫ ꯅꯈꯣꯏ ꯏꯟꯚꯦꯁꯠꯃꯦꯟ ꯇꯧꯗ꯭ꯔꯕꯁꯨ, KYC verify ꯇꯧꯗ꯭ꯔꯕꯁꯨ 150 unit CRU ꯐ꯭ꯔꯤꯗ ꯐꯪꯒꯅꯤ꯫ ꯃꯌꯥꯝ ꯑꯣꯐꯔ ꯑꯁꯤ ꯃꯤꯁ ꯇꯧꯅꯨ꯫ ꯏꯆꯤꯟ ꯏꯅꯥꯎꯁꯤꯡꯒꯤ ꯀ꯭ꯋꯦꯁꯆꯟ ꯂꯩꯔꯒꯗꯤ ꯀꯣꯃꯦꯟ ꯇꯧꯗꯨꯅ ꯍꯥꯏꯕꯤꯔꯛꯎ, ꯑꯗꯨꯒ ꯃꯅꯤꯄꯨꯔꯤ ꯒ꯭ꯌꯥꯟ ꯐꯦꯁꯕꯨꯛ ꯄꯦꯖꯇ ꯀꯣꯟꯇꯦꯛ ꯇꯧꯔꯛꯎ꯫ ꯂꯣꯏꯅꯅ ꯀ꯭ꯔꯤꯞꯇꯣꯗ ꯊꯋꯥꯏ ꯌꯥꯎꯕ ꯑꯃꯗꯤ ꯀ꯭ꯔꯤꯞꯇꯣꯗꯒꯤ ꯑꯔꯅꯤꯡ ꯇꯧꯒꯦ ꯍꯥꯏ ꯇꯥꯔꯒꯗꯤ ꯃꯅꯤꯄꯨꯔꯤ ꯒ꯭ꯌꯥꯟ ꯇꯦꯂꯤꯒ꯭ꯔꯥꯝ ꯆꯦꯅꯦꯜ ꯖꯣꯏꯟ ꯇꯧꯕ ꯀꯥꯎꯅꯨ꯫ ꯑꯅꯧ ꯑꯅꯧꯕ ꯏꯌꯔꯗ꯭ꯔꯣꯞ ꯑꯃꯗꯤ ꯀꯦꯝꯄꯦꯟ ꯀꯌꯥ ꯑꯃ ꯇꯦꯂꯤꯒ꯭ꯔꯥꯝꯗ ꯁꯦꯌꯔ ꯇꯧꯏ꯫ ꯏꯌꯔꯗ꯭ꯔꯣꯞꯇꯒꯤꯁꯨ ꯑꯩꯈꯣꯏ ꯐ꯭ꯔꯤꯗ ꯀ꯭ꯔꯤꯞꯇꯣ ꯑꯔꯟ ꯇꯧꯕ ꯌꯥꯏ꯫ Thanks for watching. Bye. Jai Hind, Jai Bharat.